ꯃꯌꯥꯝꯒꯤ ꯃꯐꯝꯗ ꯉꯁꯤꯁꯨ ꯑꯅꯧꯕ ꯍꯦꯜꯊ ꯇꯤꯞꯁ ꯑꯃ ꯄꯨꯗꯨꯅ ꯂꯥꯛꯆꯔꯤ꯫ ꯍꯦꯜꯊ ꯇꯤꯞꯁ ꯑꯗꯨꯒꯤ ꯃꯃꯤꯡꯅ ꯀꯣꯚꯤꯗ-19ꯅ ꯃꯔꯝ ꯑꯣꯏꯔꯒ ICUꯗ ꯑꯦꯗꯃꯤꯁꯟ ꯇꯧꯕꯒꯤ ꯆꯥꯡ ꯅꯨꯄꯥꯅ ꯅꯨꯄꯤꯗꯒꯤ ꯁꯔꯨꯛ ꯑꯍꯨꯝꯂꯣꯝ ꯍꯦꯜꯂꯤ ꯍꯥꯏꯕꯁꯤꯅꯤ꯫ ꯃꯌꯥꯝ ꯂꯣꯏꯕ ꯐꯥꯎꯇꯪ ꯇꯥꯃꯤꯟꯅꯁꯤ꯫ ꯁ꯭ꯇꯗꯤ: ꯀꯣꯚꯤꯗ-19ꯅ ꯁꯣꯛꯍꯟꯕꯒꯤ ꯆꯥꯡ ꯑꯁꯤ ꯅꯨꯄꯤꯗꯒꯤ ꯅꯨꯄꯥꯅ ꯍꯦꯜꯂꯤ ꯍꯥꯏꯕꯁꯤ ꯄꯦꯟꯗꯦꯃꯤꯛ ꯑꯁꯤꯅ ꯍꯧꯒꯠꯂꯛꯄꯒꯤ ꯑꯍꯥꯟꯕ ꯆꯌꯣꯜꯁꯤꯡ ꯑꯃꯗꯤ ꯊꯥꯁꯤꯡꯗ ꯃꯥꯂꯦꯝꯒꯤ ꯃꯐꯝ ꯁꯤꯟ ꯊꯨꯡꯅ ꯂꯩꯔꯤꯕ ꯍꯣꯁꯄꯤꯇꯥꯜꯁꯤꯡꯗ ꯊꯕꯛ ꯇꯧꯔꯤꯕ ꯍꯦꯜꯊ ꯄ꯭ꯔꯣꯐꯦꯁꯅꯦꯜꯁꯤꯡꯅ ꯈꯪꯈ꯭ꯔꯕꯅꯤ꯫ ꯍꯧꯖꯤꯛ ꯑꯃꯨꯛ ꯖꯅꯋꯥꯔꯤꯗꯒꯤꯅ ꯖꯨꯟ ꯐꯥꯎꯕꯗ ꯊꯦꯡꯅꯈꯤꯕ ꯀꯣꯚꯤꯗ-19 ꯀꯦꯁ ꯃꯤꯂꯤꯌꯟ 3 ꯍꯦꯟꯕꯒꯤ ꯒ꯭ꯂꯣꯕꯦꯂꯥꯏꯁꯤꯁ ꯑꯃꯗ ꯂꯥꯏꯅꯥ ꯑꯁꯤꯅ ꯅꯥꯔꯕ ꯃꯤꯑꯣꯏꯁꯤꯡ ꯏꯟꯇꯦꯟꯁꯤꯚ ꯀꯦꯌꯔ ꯌꯨꯅꯤꯠ, ICUꯗ ꯑꯦꯗꯃꯤꯁꯟ ꯇꯧꯕ ꯃꯊꯧ ꯇꯥꯕꯒꯤ ꯆꯥꯡ ꯅꯨꯄꯤꯗꯒꯤ ꯅꯨꯄꯥꯅ ꯁꯔꯨꯛ ꯑꯍꯨꯝ ꯍꯦꯜꯂꯤ ꯍꯥꯏꯕꯁꯤ ꯈꯪꯕ ꯉꯝꯈ꯭ꯔꯦ꯫ ꯃꯁꯤꯗꯁꯨ ꯅꯠꯇꯅ, ꯂꯥꯏꯅꯥ ꯑꯁꯤꯅ ꯃꯔꯝ ꯑꯣꯏꯔꯒ ꯁꯤꯕ ꯌꯥꯕꯒꯤ ꯆꯥꯡꯁꯨ ꯅꯨꯄꯤꯗꯒꯤ ꯅꯨꯄꯥꯅ ꯁꯔꯨꯛ 1.4 ꯔꯣꯝ ꯍꯦꯜꯂꯤ꯫ ꯑꯗꯨꯃꯛꯄꯨ, ꯅꯨꯄꯥ ꯑꯃꯁꯨꯡ ꯅꯨꯄꯤ ꯑꯅꯤꯃꯛꯀꯤ ꯀꯣꯚꯤꯗ-19 ꯏꯟꯐꯦꯛꯁꯟ ꯔꯤꯁꯛꯇꯤ ꯃꯥꯟꯅꯩ ꯍꯥꯏꯔꯤ꯫ ꯔꯤꯁꯔꯆꯔꯁꯤꯡ ꯑꯗꯨꯅ ꯃꯥꯂꯦꯝꯒꯤ ꯂꯩꯕꯥꯛ 46 ꯑꯃꯁꯨꯡ US state 44ꯒꯤ ꯔꯤꯄꯣꯔꯠ 90ꯗꯒꯤ ꯐꯪꯕ ꯗꯦꯇꯥ ꯑꯦꯅꯥꯂꯥꯏꯖ ꯇꯧꯈꯤ꯫ ꯗꯦꯇꯥ ꯑꯗꯨꯗ ꯎꯠꯈꯤ ꯃꯗꯨꯗꯤ ꯁ꯭ꯇꯗꯤ ꯑꯗꯨꯒꯤ ꯀꯦꯁꯁꯤꯡ ꯑꯗꯨꯒꯤ ꯃꯅꯨꯡꯗ ꯃꯤꯂꯤꯌꯟ 1.57ꯅ ꯅꯨꯄꯤꯅꯤ, ꯑꯗꯨꯒ ꯃꯤꯂꯤꯌꯟ 1.53ꯅ ꯅꯨꯄꯥꯁꯤꯡꯅꯤ꯫ ꯑꯗꯨꯕꯨ ꯍꯣꯁꯄꯤꯇꯥꯜꯒꯤ ꯏꯟꯇꯦꯟꯁꯤꯚ ꯀꯦꯌꯔ ꯌꯨꯅꯤꯠꯇ ꯑꯦꯗꯃꯤꯁꯟ ꯇꯧꯔꯛꯈꯤꯕ ꯀꯦꯁ 10,022ꯒꯤ ꯗꯦꯇꯥ ꯌꯦꯡꯕꯗꯗꯤ ꯀꯦꯁ ꯅꯤꯄꯥꯟꯅ ꯅꯨꯄꯥ ꯑꯗꯨꯒ ꯀꯦꯁ ꯃꯔꯤꯅ ꯅꯨꯄꯤ ꯑꯣꯏꯔꯝꯕ ꯔꯤꯁꯔꯆꯔꯁꯤꯡꯅ ꯊꯦꯡꯅꯈꯤ꯫ ꯑꯗꯨꯒ ꯁ꯭ꯇꯗꯤ ꯑꯗꯨꯒꯤ ꯃꯅꯨꯡ ꯆꯟꯈꯤꯕ ꯀꯣꯚꯤꯗ-19ꯅ ꯁꯤꯍꯟꯈꯤꯕ ꯀꯦꯁ ꯂꯥꯈ 2 ꯍꯦꯟꯕꯒꯤ ꯃꯅꯨꯡꯗ ꯀꯦꯁ 1,20,000ꯅ ꯅꯨꯄꯥ ꯑꯗꯨꯒ ꯀꯦꯁ 91ꯅ ꯅꯨꯄꯤ ꯑꯣꯏꯔꯝꯃꯤ꯫ ꯅꯦꯆꯔ ꯀꯝꯃ꯭ꯌꯨꯅꯤꯀꯦꯁꯟ ꯍꯥꯏꯔꯤꯕ ꯖꯔꯅꯦꯜ ꯑꯁꯤꯗ ꯄꯕ꯭ꯂꯤꯁ ꯇꯧꯔꯛꯈꯤꯕ ꯁ꯭ꯇꯗꯤ ꯑꯗꯨꯅ ꯅꯨꯄꯥ ꯑꯃꯁꯨꯡ ꯅꯨꯄꯤꯒꯤ ꯌꯥꯝꯅ ꯆꯥꯎꯅ ꯈꯦꯠꯅꯔꯤꯕ ꯑꯁꯤꯒꯤ ꯃꯔꯝꯗꯤ ꯑꯦꯛꯖꯥꯃꯤꯟ ꯇꯧꯈꯤꯗꯦ꯫ ꯑꯗꯨꯕꯨ ꯌꯨꯅꯤꯚꯔꯁꯤꯇꯤ ꯀꯣꯂꯦꯖ ꯂꯟꯗꯟ ꯑꯃꯁꯨꯡ university of Cape town, south ꯑꯐ꯭ꯔꯤꯀꯥꯒꯤ ꯔꯤꯁꯔꯆꯔꯁꯤꯡꯅ ꯍꯥꯏꯕꯒꯤ ꯃꯇꯨꯡ ꯏꯟꯅ, ꯆꯥꯎꯅ ꯈꯦꯠꯅꯔꯤꯕꯒꯤ ꯃꯔꯝ ꯑꯁꯤ ꯂꯝꯆꯠ ꯁꯥꯖꯠ ꯅꯠꯇ꯭ꯔꯒ ꯁꯦꯜ ꯊꯨꯝꯒꯤ ꯑꯣꯏꯕ ꯈꯦꯠꯅꯕꯗꯒꯤꯗꯤ ꯕꯥꯏꯑꯣꯂꯣꯖꯤꯀꯦꯜꯂꯤ ꯑꯣꯏꯕ ꯈꯦꯠꯅꯕꯅ ꯃꯔꯝ ꯑꯣꯏꯔꯝꯕ ꯌꯥꯕꯒꯤ ꯆꯥꯡ ꯋꯥꯡꯏ ꯍꯥꯏꯔꯤ꯫ ꯍꯛꯆꯥꯡꯕꯨ ꯚꯥꯏꯔꯁꯁꯤꯡꯗꯒꯤ ꯉꯥꯛꯊꯣꯛꯅꯕꯒꯤꯗꯃꯛꯇ ꯍꯛꯆꯥꯡꯒꯤ ꯏꯝꯃ꯭ꯌꯨꯟ ꯁꯤꯁꯇꯦꯝꯒꯤ ꯄꯥꯔꯠ ꯀꯌꯥꯅ ꯄꯨꯟꯅ ꯊꯕꯛ ꯇꯧꯃꯤꯟꯅꯕꯒꯤ ꯃꯑꯣꯡ ꯑꯁꯤ ꯅꯨꯄꯥꯒ ꯅꯨꯄꯤꯒꯒꯤ ꯃꯔꯛꯇ ꯃꯥꯟꯅꯗꯦ꯫ ꯀꯔꯝꯕ ꯑꯀꯛꯅꯕ ꯕꯥꯏꯑꯣꯂꯣꯖꯤꯀꯦꯜꯒꯤ ꯑꯣꯏꯕ ꯐꯦꯛꯇꯔꯁꯤꯡꯅ ꯅꯨꯄꯥ ꯑꯃꯁꯨꯡ ꯅꯨꯄꯤꯒꯤ ꯃꯔꯛꯇ ꯈꯦꯠꯅꯕꯁꯤꯡ ꯑꯁꯤ ꯂꯩꯍꯜꯂꯤꯕꯅꯣ ꯍꯥꯏꯕꯒꯤ ꯃꯇꯥꯡꯗ ꯑꯍꯦꯟꯕ ꯔꯤꯁꯔꯆ ꯇꯧꯕ ꯃꯊꯧ ꯇꯥꯔꯤ ꯍꯥꯏꯅ ꯁ꯭ꯇꯗꯤ ꯑꯁꯤꯅ ꯍꯥꯏꯔꯤ꯫ ꯁ꯭ꯇꯗꯤ ꯑꯗꯨꯒꯤ ꯑꯣꯊꯣꯔ ꯗꯥ ꯀꯦꯠ ꯋꯦꯕꯅ ꯍꯥꯏ, ꯅꯨꯄꯥ ꯑꯃꯁꯨꯡ ꯅꯨꯄꯤꯒꯤ ꯏꯝꯃ꯭ꯌꯨꯟ ꯁꯤꯁꯇꯦꯝꯒꯤ ꯃꯆꯥꯛꯁꯤꯡ ꯂꯣꯏꯅ ꯈꯦꯠꯅꯩ ꯍꯥꯏꯕ ꯌꯥꯏ꯫ ꯍꯥꯏꯔꯤꯕ ꯃꯆꯥꯛꯁꯤꯡ ꯑꯁꯤꯒꯤ ꯃꯅꯨꯡꯗ ꯚꯥꯏꯔꯦꯜ ꯏꯟꯚꯦꯁꯟ ꯂꯩꯕ ꯑꯥꯔꯂꯤ ꯏꯝꯃ꯭ꯌꯨꯟ ꯔꯦꯁꯄꯣꯟꯁꯇꯒꯤ ꯍꯧꯔꯒ T cell response, B cell response ꯑꯃꯗꯤ ꯏꯝꯃ꯭ꯌꯨꯟ ꯃꯦꯃꯣꯔꯤ ꯐꯥꯎꯕ ꯌꯥꯎꯔꯤ꯫ ꯗꯥ ꯀꯦꯠ web university of Cape town ꯑꯃꯁꯨꯡ ꯂꯟꯗꯟꯗ ꯂꯩꯕ ꯗ ꯐ꯭ꯔꯦꯟꯁꯤꯁ ꯀ꯭ꯔꯤꯛ ꯏꯟꯁꯇꯤꯇ꯭ꯌꯨꯁꯟ ꯀꯟꯁꯜꯇꯦꯟꯠ ꯄꯤꯗꯤꯌꯥꯇ꯭ꯔꯤꯛ ꯔ꯭ꯌꯨꯃꯥꯇꯣꯂꯣꯖꯤꯁꯠ ꯑꯃ ꯑꯣꯏꯔꯤ꯫ ꯃꯍꯥꯛꯅ ꯍꯥꯏ, ꯏꯝꯃ꯭ꯌꯨꯅꯤꯇꯤꯗ ꯈꯦꯠꯅꯕ ꯂꯩꯔꯤꯕꯁꯤꯡ ꯑꯁꯤꯒꯤ ꯑꯣꯏꯔꯝꯕ ꯌꯥꯕ ꯃꯔꯝ ꯀꯌꯥ ꯑꯃ ꯂꯩ꯫ ꯍꯣꯔꯃꯣꯟꯁꯤꯡꯗ ꯏꯝꯃ꯭ꯌꯨꯅꯣꯂꯣꯖꯤꯀꯦꯜ ꯏꯐꯦꯛꯇꯤꯞ ꯂꯩ꯫ ꯅꯨꯄꯤꯁꯤꯡꯗ X chromosome ꯑꯅꯤ ꯌꯥꯎꯏ, ꯑꯗꯨꯒ ꯅꯨꯄꯥꯗꯗꯤ ꯑꯃꯈꯛꯇ ꯌꯥꯎꯏ꯫ X ꯀ꯭ꯔꯣꯃꯣꯖꯣꯝꯁꯤꯡꯗ ꯏꯝꯃ꯭ꯌꯨꯅꯤꯇꯤꯒ ꯃꯔꯤ ꯂꯩꯅꯕ ꯖꯤꯟꯁꯤꯡꯅ ꯄꯤꯛ ꯊꯟꯕ ꯌꯥꯏ ꯍꯥꯏꯅꯁꯨ ꯃꯍꯥꯛꯅ ꯃꯈꯥ ꯇꯥꯔꯤ꯫ ꯂꯥꯏꯅꯥ ꯀꯌꯥꯅ ꯅꯨꯄꯥ ꯑꯃꯁꯨꯡ ꯅꯨꯄꯤꯗ ꯃꯥꯟꯅꯗꯕ ꯃꯑꯣꯡꯗ ꯑꯦꯇꯦꯛ ꯇꯧꯏ꯫ ꯃꯁꯤ ꯀꯔꯤꯒꯤꯅꯣ ꯍꯥꯏꯕꯗꯨꯗꯤ ꯈꯪꯗꯣꯛꯄ ꯌꯥꯝꯅ ꯂꯨꯕ ꯕꯥꯏꯑꯣꯂꯣꯖꯤ ꯑꯃꯁꯨꯡ ꯕꯤꯍꯦꯕꯤꯌꯔꯒꯤ ꯀꯝꯄ꯭ꯂꯦꯛꯁ ꯃꯤꯛꯁ ꯑꯃꯒꯤ ꯃꯈꯥ ꯄꯣꯜꯂꯤ꯫ ꯌꯨꯝꯗꯒꯤ ꯃꯄꯥꯟ ꯊꯣꯛꯄ ꯑꯃꯗꯤ ꯃꯤ ꯌꯥꯝꯅ ꯇꯤꯟꯕ ꯃꯐꯝꯁꯤꯡꯗ ꯆꯠꯄ ꯌꯥꯕꯒꯤ ꯊꯣꯏꯗꯣꯛꯄ ꯑꯁꯤ ꯀꯜꯆꯔ ꯈꯔꯗꯗꯤ ꯅꯨꯄꯥꯁꯤꯡꯅ ꯍꯦꯜꯂꯤ꯫ ꯔꯦꯁ ꯔꯨꯝꯗ ꯆꯪꯂꯨꯔꯒ ꯁꯥꯄꯣꯟ ꯑꯃꯁꯨꯡ ꯏꯁꯤꯡꯅ ꯈꯨꯠ ꯁꯥ ꯍꯥꯝꯗꯣꯛꯄꯒꯤ ꯆꯥꯡꯁꯨ ꯅꯨꯄꯤꯗꯒꯤ ꯅꯨꯄꯥꯅ ꯍꯦꯟꯅ ꯍꯟꯊꯩ꯫ ꯑꯗꯨꯝ ꯑꯣꯏꯅꯃꯛ, ꯁ꯭ꯇꯗꯤꯒꯤ ꯗꯦꯇꯥꯅ ꯅꯨꯄꯥ ꯑꯃꯁꯨꯡ ꯅꯨꯄꯤꯒꯤ ꯃꯔꯛꯇ ꯏꯟꯐꯦꯛꯁꯟ ꯔꯦꯠ ꯆꯥꯎꯔꯥꯛꯅ ꯃꯥꯟꯅꯩ ꯍꯥꯏꯅ ꯎꯠꯂꯤꯕꯅꯤꯅ, ꯅꯨꯄꯥ ꯑꯃꯁꯨꯡ ꯅꯨꯄꯤꯒꯤ ꯍꯥꯏꯖꯤꯟ ꯕꯤꯍꯦꯕꯤꯌꯔꯗ ꯈꯦꯠꯅꯕ ꯑꯁꯤꯅꯗꯤ ꯂꯥꯏꯅꯥ ꯑꯁꯤꯅ ꯅꯥꯕꯗ ꯁꯥꯊꯤꯕꯒꯤ ꯆꯥꯡꯗ ꯈꯦꯠꯅꯔꯤꯕ ꯑꯁꯤꯒꯤ ꯃꯔꯝꯗ ꯑꯣꯏꯔꯝꯗꯕ ꯌꯥꯏ ꯍꯥꯏꯅ ꯔꯤꯁꯔꯆꯔꯁꯤꯡꯅ ꯑꯗꯨꯅ ꯍꯥꯏꯔꯤ꯫ ꯈꯦꯠꯅꯕ ꯂꯩꯔꯤꯕ ꯑꯁꯤꯒꯤ ꯑꯣꯏꯔꯝꯕ ꯌꯥꯕ ꯑꯇꯣꯞꯄ ꯃꯔꯝꯁꯤꯡꯒꯤ ꯃꯅꯨꯡꯗ ꯍꯥꯟꯅꯗꯒꯤ ꯂꯩꯔꯕ ꯑꯇꯣꯞꯄ ꯑꯅꯥꯕ ꯅꯠꯇ꯭ꯔꯒ ꯀꯣꯃꯣꯔꯕꯤꯗꯤꯇꯤꯁꯤꯡ ꯂꯩꯔꯝꯕ ꯌꯥꯕꯒꯤ ꯊꯣꯏꯗꯣꯛꯄ ꯅꯨꯄꯥꯁꯤꯡꯅ ꯍꯦꯟꯕ ꯑꯁꯤꯁꯨ ꯌꯥꯎꯔꯤ꯫ ꯑꯗꯨꯝ ꯑꯣꯏꯅꯃꯛ, ꯍꯥꯏꯔꯤꯕ ꯐꯦꯛꯇꯔꯁꯤꯡ ꯑꯁꯤꯒꯤ ꯃꯇꯥꯡꯗ ꯑꯩꯈꯣꯏꯗ ꯗꯦꯇꯥ ꯃꯇꯤꯛ ꯆꯥꯅ ꯂꯩꯇꯦ ꯍꯥꯏꯅ ꯔꯤꯁꯔꯆꯔꯁꯤꯡ ꯑꯗꯨꯅ ꯍꯥꯏꯔꯤ꯫ ꯃꯃꯥꯡꯊꯛꯇ ꯊꯣꯛꯈꯤꯕ ꯀꯣꯔꯣꯅꯥ ꯚꯥꯏꯔꯁ ꯏꯄꯤꯗꯦꯃꯤꯛꯁꯤꯡꯒꯤ ꯃꯇꯥꯡꯗ ꯁ꯭ꯇꯗꯤ ꯑꯗꯨꯅ ꯍꯥꯏ, ꯍꯣꯡ ꯀꯣꯡ ꯑꯃꯁꯨꯡ ꯁꯤꯡꯒꯥꯄꯨꯔꯗ SARSꯀꯤ ꯂꯥꯏꯆꯠ ꯁꯟꯗꯣꯛꯄ ꯃꯇꯝꯗ ꯅꯨꯄꯥꯁꯤꯡꯅ ꯍꯦꯟꯅ ꯁꯥꯊꯤꯅ ꯅꯥꯈꯤ꯫ ꯁꯥꯎꯗꯤ ꯑꯔꯥꯕꯤꯌꯥꯗ MERS ꯁꯟꯗꯣꯛꯄꯗꯁꯨ ꯁꯤꯕꯒꯤ ꯔꯤꯁ꯭ꯛ ꯅꯨꯄꯥꯁꯤꯡꯅ ꯍꯦꯟꯅ ꯋꯥꯡꯏ ꯍꯥꯏꯔꯤ꯫ ꯅꯨꯄꯤꯁꯤꯡꯗꯤ ꯃꯁꯥ ꯃꯅꯨꯡꯗ ꯐꯣꯔꯦꯟ ꯕꯣꯗꯤ, ꯑꯉꯥꯡ ꯑꯃ ꯂꯩꯅꯕꯒꯤ ꯃꯑꯣꯡꯗ ꯃꯈꯣꯏꯒꯤ ꯀꯌꯥꯠꯁꯤꯡ ꯑꯗꯨ ꯕꯥꯏꯑꯣꯂꯣꯖꯤꯀꯦꯜꯂꯤ ꯗꯤꯖꯥꯏꯟ ꯇꯧꯔꯛꯄ ꯃꯔꯝꯅ ꯚꯥꯏꯔꯦꯜ ꯏꯟꯐꯦꯛꯁꯟꯁꯤꯡꯒꯤ ꯃꯥꯌꯣꯛꯇ ꯍꯦꯟꯅ ꯑꯀꯟꯕ ꯏꯝꯃ꯭ꯌꯨꯟ ꯔꯦꯁꯄꯣꯟꯁ ꯑꯃ ꯂꯩ ꯍꯥꯏꯅ ꯔꯤꯁꯔꯆ ꯈꯔꯅ ꯐꯣꯡꯗꯣꯛꯂꯤ ꯍꯥꯏꯔꯤ꯫ ꯑꯗꯨꯒ ꯃꯌꯥꯝ, ꯂꯣꯏꯁꯤꯜꯂꯛꯄꯗ ꯄꯥꯎꯔꯧ ꯃꯇꯦꯛ ꯑꯃꯇꯪꯒ ꯍꯥꯞꯆꯔꯝꯒꯦ꯫ ꯄꯥꯎꯔꯧ ꯑꯁꯤꯒꯤ ꯃꯃꯤꯡꯅ ꯈꯨꯠꯄꯥꯏ ꯈꯨꯠꯂꯧ ꯌꯦꯡꯕꯒꯤ ꯃꯤꯠꯌꯦꯡ, ꯉꯥ ꯏꯁꯤꯡ ꯇꯥꯕ꯫ ꯃꯌꯥꯝ ꯂꯣꯏꯕꯐꯥꯎꯇꯪ ꯇꯥꯃꯤꯟꯅꯁꯤ꯫ ꯏꯆꯝ ꯆꯝꯅ ꯃꯤ ꯈꯨꯗꯤꯡꯃꯛꯅ ꯌꯥꯝꯅ ꯂꯥꯏꯅ ꯀꯔꯝꯅ ꯉꯥ ꯏꯁꯤꯡ ꯊꯣꯛꯄꯅꯣ ꯍꯥꯏꯕꯗꯨ ꯏꯔꯥꯏ ꯂꯥꯏꯅ ꯈꯪꯅꯕ ꯋꯥꯐꯝ ꯈꯔꯇꯪ ꯊꯝꯖꯒꯦ꯫ ꯃꯊꯛꯇ ꯊꯝꯖꯔꯤꯕ ꯕꯥꯔꯊ ꯆꯥꯔꯠ ꯑꯅꯤ ꯑꯁꯤ ꯌꯨꯝꯕꯥꯟꯃꯤꯟꯅꯗꯨꯅ ꯂꯩꯕ ꯅꯨꯄꯥ ꯅꯨꯄꯤ ꯑꯅꯤꯒꯤꯅꯤ ꯍꯥꯏꯅ ꯈꯜꯂꯁꯤ꯫ ꯆꯥꯔꯠ ꯑꯅꯤ ꯑꯁꯤ ꯃꯊꯛ ꯊꯪꯕ ꯑꯁꯤꯅ ꯃꯌꯦꯛꯁꯤꯡꯁꯤꯅ ꯒ꯭ꯔꯍꯁꯤꯡꯕꯨ ꯃꯍꯨꯠ ꯁꯤꯟꯗꯨꯅ ꯊꯝꯂꯤ, ꯑꯗꯨꯒ ꯃꯈꯥ ꯊꯪꯕ ꯑꯁꯤꯅ ꯃꯁꯤꯡꯅ ꯃꯍꯨꯠ ꯁꯤꯟꯗꯨꯅ ꯒ꯭ꯔꯍꯁꯤꯡꯕꯨ ꯇꯥꯛꯂꯤ꯫ ꯃꯊꯛ ꯊꯪꯕ ꯑꯁꯤꯅ ꯅꯨꯄꯥꯒꯤꯅꯤ ꯍꯥꯏꯅ ꯈꯜꯂꯒ, ꯅꯨꯄꯥꯗꯨꯒꯤ ꯔꯥꯁꯤ ꯑꯗꯨ ꯑꯍꯥꯟꯕꯗ ꯀꯔꯤꯅꯣ ꯍꯥꯏꯕꯗꯨ ꯈꯪꯗꯣꯛꯂꯁꯤ꯫ ꯃꯌꯦꯛꯅ ꯒ꯭ꯔꯍꯁꯤꯡꯕꯨ ꯇꯥꯛꯄꯗ ꯁꯥ ꯍꯥꯏꯕ ꯃꯌꯦꯛ ꯂꯩꯔꯤꯕ ꯃꯐꯝ ꯑꯁꯤ ꯀꯔꯀꯠ ꯔꯥꯁꯤꯗ ꯂꯩꯔꯦ꯫ ꯃꯔꯝ ꯑꯁꯤꯅ ꯅꯨꯄꯥ ꯑꯁꯤ ꯀꯔꯀꯠ ꯔꯥꯁꯤ ꯑꯣꯏꯔꯒꯅꯤ꯫ ꯑꯅꯤꯁꯨꯕ ꯑꯁꯤꯅ ꯃꯁꯤꯡꯅ ꯒ꯭ꯔꯍꯁꯤꯡꯕꯨ ꯃꯍꯨꯠ ꯁꯤꯟꯕꯅ 2 ꯍꯥꯏꯅ ꯏꯔꯤꯕ ꯃꯐꯝ, ꯍꯥꯏꯕꯗꯤ ꯃꯤꯁꯥ ꯔꯥꯁꯤ ꯑꯣꯏꯔꯒꯅꯤ꯫ ꯑꯁꯨꯝꯅ ꯔꯥꯁꯤ ꯈꯪꯂꯒ ꯉꯥ ꯏꯁꯤꯡ ꯇꯥꯕ꯭ꯔꯥ ꯇꯥꯗꯕ꯭ꯔꯥ ꯍꯥꯏꯕꯗꯨ ꯌꯦꯡꯕ ꯌꯥꯔꯦ꯫ ꯁ꯭ꯌꯥ ꯍꯥꯏꯅ ꯊꯥꯔꯤꯕ ꯃꯐꯝ ꯑꯁꯤꯅ 1 ꯍꯥꯏꯅ ꯊꯤꯕ ꯍꯧꯔꯒ ꯒꯥꯔꯤꯅ ꯆꯠꯄ ꯈꯣꯡꯆꯠꯀꯤ ꯑꯣꯟꯅ ꯇꯩꯅꯕꯗ ꯑꯁꯨꯝ ꯊꯤꯔꯛꯄꯗ ꯅꯨꯄꯤꯒꯤ ꯔꯥꯁꯤ ꯃꯐꯝ ꯑꯁꯤ ꯐꯥꯎꯕ ꯊꯤꯔꯛꯄꯗ ꯅꯨꯄꯤꯒꯤ ꯔꯥꯁꯤ ꯃꯐꯝ ꯃꯤꯁꯥ ꯐꯥꯎꯕꯗ 10ꯁꯨꯕ ꯑꯣꯏꯔꯦ꯫ ꯃꯔꯝ ꯑꯁꯤꯅ ꯅꯨꯄꯤ ꯅꯨꯄꯥ ꯑꯅꯤ ꯑꯁꯤ ꯉꯥ ꯏꯁꯤꯡ ꯊꯣꯛꯂꯦ ꯍꯥꯏꯅ ꯍꯥꯏꯒꯅꯤ꯫ ꯊꯤꯕ ꯍꯧꯈꯤꯕꯁꯤ ꯅꯨꯄꯥꯗꯒꯤ ꯑꯣꯏꯕꯅ ꯅꯨꯄꯥꯅ ꯉꯥꯅꯤ, ꯑꯔꯣꯏꯕ ꯇꯥꯔꯤꯕ ꯅꯨꯄꯤꯒꯤ ꯃꯐꯝ ꯑꯁꯤꯅ ꯏꯁꯤꯡꯅꯤ꯫ ꯅꯨꯄꯤꯗꯒꯤ ꯊꯤꯕ ꯍꯧꯔꯒꯅ ꯅꯨꯄꯥꯗ 10ꯁꯨꯕ ꯇꯥꯔꯒꯅ ꯅꯨꯄꯤꯅ ꯉꯥ ꯑꯣꯏꯒꯅꯤ, ꯑꯗꯨꯒ ꯅꯨꯄꯥꯅ ꯏꯁꯤꯡ ꯑꯣꯏꯒꯅꯤ꯫ ꯀꯔꯤꯒꯨꯝꯕ ꯔꯥꯁꯤ ꯑꯃꯗꯒꯤ ꯑꯇꯣꯞꯄ ꯑꯃ ꯐꯥꯎꯕ ꯊꯤꯕꯗ 10ꯁꯨꯕ ꯇꯥꯗ꯭ꯔꯕꯗꯤ ꯅꯨꯄꯤ ꯅꯨꯄꯥ ꯑꯅꯤ ꯑꯗꯨ ꯉꯥ ꯏꯁꯤꯡ ꯊꯣꯛꯇꯕ ꯍꯥꯏꯅ ꯈꯪꯅꯒꯅꯤ꯫ ꯀꯔꯤꯒꯨꯝꯕ ꯉꯥ ꯏꯁꯤꯡ ꯊꯣꯛꯄ ꯅꯨꯄꯥ ꯅꯨꯄꯤ ꯑꯅꯤꯗꯨꯒꯤ ꯃꯅꯨꯡꯗ ꯂꯥꯏꯕꯛ ꯊꯤꯗꯨꯅ ꯑꯃꯅ ꯍꯥꯟꯅ ꯂꯩꯈꯤꯗꯕ ꯊꯣꯛꯂꯕꯗꯤ, ꯉꯥ ꯑꯣꯏꯔꯒꯅ ꯊꯣꯏꯗꯣꯛꯅ ꯐꯠꯇꯕ ꯂꯩꯇ꯭ꯔꯦ꯫ ꯏꯁꯤꯡ ꯇꯥꯕꯅ ꯍꯥꯟꯅ ꯂꯩꯇꯕ ꯊꯣꯛꯂꯕꯗꯤ, ꯑꯈꯪ ꯑꯍꯩꯁꯤꯡꯒ ꯇꯥꯟꯅꯔꯒ ꯃꯔꯤ ꯐꯠꯇꯕ ꯊꯣꯛꯇꯅꯕ ꯁꯤꯟꯕꯤꯕ ꯐꯩ ꯍꯥꯏꯖꯅꯤꯡꯏ꯫ ꯃꯁꯤ ꯊꯥꯏꯅꯗꯒꯤ ꯂꯝꯗꯝꯁꯤꯗ ꯆꯠꯅꯔꯛꯂꯕ ꯑꯃꯁꯨꯡ ꯌꯥꯝꯅ ꯊꯥꯖꯅꯕ ꯑꯆꯨꯝꯕ ꯋꯥꯐꯝꯅꯤ꯫ ꯃꯌꯥꯝ, ꯆꯥꯔꯠ ꯑꯁꯤ ꯑꯩꯅ ꯉꯁꯥꯏ ꯃꯊꯛꯇ ꯄꯟꯖꯈ꯭ꯔꯤꯕ ꯆꯥꯔꯠ ꯑꯅꯤ ꯑꯗꯨꯅꯤ꯫ ꯑꯗꯨꯒ ꯃꯌꯥꯝ, ꯑꯩꯅ ꯃꯔꯛꯇ ꯄꯥꯕꯗ ꯁꯣꯏꯈꯤꯕ ꯂꯥꯟꯈꯤꯕ ꯌꯥꯎꯔꯕꯁꯨ ꯉꯥꯛꯄꯤꯒꯅꯤ꯫ ꯑꯗꯨꯒ ꯄꯥꯕꯗ ꯃꯅꯤꯄꯨꯔꯤ ꯃꯌꯦꯛ ꯑꯃꯈꯛ ꯌꯥꯎꯕꯗꯣ ꯃꯌꯥꯝ, ꯑꯩ ꯁꯣꯏꯔꯝꯗꯨꯕ ꯃꯥꯜꯂꯦ꯫ ꯑꯗꯨꯒꯤꯁꯨ ꯃꯌꯥꯝꯒꯤ ꯃꯐꯝꯗ ꯑꯩꯅ ꯉꯥꯛꯄꯤꯒꯅꯤ ꯍꯥꯏꯅ ꯍꯥꯏꯖꯔꯤ꯫ ꯃꯌꯥꯝ, ꯃꯇꯥꯡ ꯑꯁꯤꯗ ꯉꯁꯤꯒꯤꯗꯤ ꯂꯣꯏꯁꯤꯟꯖꯔꯦ꯫ ꯃꯌꯥꯝꯅ ꯅꯨꯡꯁꯤꯕꯤꯗꯨꯅ ꯚꯤꯗꯤꯑꯣ ꯑꯁꯤꯕꯨ ꯌꯦꯡꯕꯤꯔꯒ ꯀꯃꯦꯟ, ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ Thank you ꯃꯌꯥꯝ꯫